ꯕꯤꯁꯃꯤꯜꯂꯥꯍꯤꯔ ꯔꯍꯃꯥꯅꯤꯔ ꯔꯍꯤꯝ꯫ ꯁꯂꯥꯇꯨꯜ ꯍꯥꯖꯠ꯫ ꯁꯂꯥꯇꯨꯜ ꯍꯥꯖꯠꯀꯤ ꯇꯔꯤꯀꯥꯁꯤ ꯀꯔꯤꯅꯣꯕ? ꯑꯩꯈꯣꯏꯅ ꯀꯔꯝꯍꯥꯏꯅ ꯁꯣꯟꯒꯗꯒꯦꯕ? ꯍꯥꯖꯠ ꯍꯥꯏꯕꯗꯤ ꯑꯩꯒꯤ ꯄꯨꯟꯁꯤꯗ ꯂꯥꯛꯀꯗꯧꯔꯤꯕ ꯊꯕꯛ ꯀꯌꯥ, ꯖꯣ ꯑꯩꯒꯤ ꯖꯔꯤꯌꯥꯗꯒꯤ ꯑꯣꯏꯕ ꯉꯝꯃꯔꯣꯏꯗꯕ, ꯑꯣꯏꯊꯣꯛꯄ ꯉꯝꯃꯔꯣꯏꯗꯕ, ꯆꯥꯍꯦ ꯗꯤꯟꯒꯤ ꯑꯣꯏꯒꯦꯔꯥ, ꯆꯥꯍꯦ ꯗꯨꯅꯤꯌꯥꯒꯤ ꯑꯣꯏꯒꯦꯔꯥ, ꯑꯗꯨꯒꯨꯝꯂꯕ ꯊꯕꯛꯁꯤꯡꯗꯨ ꯑꯜꯂꯥꯍꯅ ꯑꯣꯏꯍꯟꯅꯉꯥꯏꯒꯤ, ꯑꯩꯒꯤ ꯗꯨꯋꯥꯁꯤꯕꯨ ꯑꯜꯂꯥꯍꯅ ꯇꯥꯕꯤꯅꯉꯥꯏꯒꯤ, ꯀꯕꯨꯜ ꯑꯣꯏꯅꯉꯥꯏꯒꯤ, ꯑꯩꯅ ꯅꯤꯡꯉꯤꯕ ꯄꯣꯠꯁꯛꯁꯤꯡꯁꯦ ꯊꯨꯡꯅꯉꯥꯏꯒꯤꯗꯃꯛꯇ ꯖꯣ ꯁꯣꯟꯒꯗꯕ ꯅꯃꯥꯖ꯫ ꯍꯔ ꯅꯃꯥꯖ ꯈꯨꯗꯤꯡꯃꯛ ꯑꯜꯂꯥꯍꯅ ꯁꯨꯡꯁꯣꯏ ꯁꯣꯏꯗꯅꯃꯛꯀꯤ ꯑꯩꯈꯣꯏꯅ ꯅꯤꯕ ꯗꯨꯋꯥ ꯈꯨꯗꯤꯡꯃꯛꯇꯤ ꯀꯕꯨꯜ ꯑꯣꯏꯌꯦꯕ꯫ ꯑꯗꯨ ꯑꯣꯏꯔꯒꯁꯨ ꯇꯣꯉꯥꯟꯕ ꯁꯂꯥꯇꯨꯜ ꯍꯥꯖꯠ ꯑꯩꯅ ꯑꯜꯂꯥꯍꯅ ꯊꯥꯔꯛꯏꯕꯁꯦ, ꯁꯤꯒꯤ ꯎꯝꯃꯠꯁꯤꯒꯤ ꯑꯣꯏꯅ ꯏꯁꯄꯤꯁꯦꯜ ꯑꯣꯏꯕ ꯑꯗꯨꯒꯨꯝꯂꯕ ꯎꯝꯃꯠ ꯖꯣ ꯅꯥ ꯎꯃꯤꯠ ꯑꯣꯏꯈ꯭ꯔꯕ, ꯑꯩꯒꯤ ꯋꯥꯈꯜꯁꯤꯅ ꯂꯥꯝꯕ ꯐꯪꯗ꯭ꯔꯕ, ꯁꯤꯒꯤ ꯊꯕꯛꯁꯤ ꯑꯩꯒꯤ ꯖꯔꯤꯌꯥꯗꯒꯤ ꯑꯃꯨꯛ ꯍꯜꯂꯒ ꯑꯣꯏꯔꯛꯈꯤꯗ꯭ꯔꯥ ꯍꯥꯏꯕꯒꯤ ꯊꯥꯖꯕ ꯂꯩꯇ꯭ꯔꯕ, ꯑꯩꯉꯣꯟꯗ ꯑꯗꯨꯛꯀꯤ ꯃꯇꯤꯛ ꯋꯥꯖꯔꯕ, ꯇꯦꯟꯁꯟ ꯂꯩꯖꯔꯕ, ꯈ꯭ꯋꯥꯏꯗꯒꯤ ꯂꯨꯕꯗꯒꯤ ꯂꯨꯕ ꯊꯕꯛ ꯑꯣꯏꯁꯅꯨ, ꯑꯜꯂꯥꯍꯗ ꯕꯤꯜꯀꯨꯜ ꯊꯥꯖꯕ ꯂꯩꯈꯤꯗ꯭ꯔꯕ, ꯑꯩꯒꯤ ꯄꯨꯟꯁꯤꯁꯤꯗ ꯊꯥꯖꯕꯒꯤ ꯊꯥꯖꯕꯁꯤ ꯑꯃ ꯐꯥꯎꯕ ꯂꯩꯇ꯭ꯔꯕ ꯇꯟꯖꯥꯗꯨꯗ ꯁꯤꯒꯤ ꯅꯃꯥꯖ ꯔꯀꯥꯠ ꯑꯅꯤꯁꯤ ꯁꯣꯟꯒꯗꯕꯅꯦꯕ꯫ ꯑꯗꯨꯒ ꯑꯜꯂꯥꯍꯗ ꯍꯥꯏꯖꯒꯗꯕꯅꯦꯕ, "ꯑꯦ ꯃꯧꯂꯥ, ꯑꯩꯗꯤ ꯇꯁꯦꯡꯅꯃꯛꯀꯤ ꯑꯩ ꯀꯔꯤꯝꯇ ꯇꯧꯕ ꯉꯝꯖꯗ꯭ꯔꯦ, ꯑꯩꯗꯤ ꯎꯄꯥꯏ ꯂꯩꯖꯗ꯭ꯔꯦ, ꯑꯩ ꯗꯨꯅꯤꯌꯥꯁꯤꯗ ꯍꯤꯡꯕꯒꯤ ꯀꯔꯤꯝꯇ ꯃꯍꯥꯎ ꯂꯩꯖꯗ꯭ꯔꯦ, ꯅꯍꯥꯛꯀꯤ ꯖꯃꯤꯟꯁꯦ ꯁꯤ ꯁꯦꯒꯥꯏꯔꯒ ꯑꯩ ꯃꯅꯨꯡꯗ ꯆꯪꯍꯟꯈ꯭ꯔꯁꯨ ꯑꯩ ꯌꯥꯖꯔꯦ, ꯑꯗꯨꯒꯨꯝꯂꯕ ꯑꯁꯃꯥꯟꯒꯤ ꯃꯥꯏꯀꯩꯗꯒꯤ ꯑꯁꯃꯥꯟꯁꯤ ꯂꯣꯏꯅꯃꯛ ꯁꯦꯒꯥꯏꯔꯒ ꯂꯣꯏꯅꯃꯛ ꯀꯥꯏꯊꯔꯛꯑꯒ ꯑꯩꯒꯤ ꯏꯊꯛꯁꯤꯗ ꯇꯥꯍꯜꯂꯒꯁꯨ ꯑꯩ ꯀꯩꯁꯨ ꯑꯀꯥꯏꯕ ꯂꯩꯇ꯭ꯔꯦ꯫ ꯑꯩ ꯑꯗꯨꯒꯨꯝꯂꯕ ꯆꯤꯡꯒꯤ ꯃꯅꯨꯡꯗ ꯗꯐꯟ ꯑꯣꯏꯈ꯭ꯔꯒꯁꯨ ꯑꯩ ꯀꯔꯤꯝꯇ ꯑꯀꯥꯏꯕ ꯂꯩꯇ꯭ꯔꯦ꯫ ꯑꯗꯨꯛꯀꯤ ꯃꯇꯤꯛ ꯑꯩꯒꯤ ꯄꯨꯟꯁꯤꯁꯤꯗ ꯎꯜꯖꯟ ꯑꯣꯏꯔꯕ, ꯀꯔꯤꯝꯇ ꯊꯥꯖꯕꯒꯤ ꯋꯥꯡꯃꯗ ꯂꯩꯈ꯭ꯔꯕ, ꯄꯨꯔꯤ ꯗꯨꯅꯤꯌꯥꯗ ꯂꯩꯔꯤꯕ ꯑꯀꯜꯃꯟ ꯈꯨꯗꯤꯡꯃꯛꯅ, ꯄꯨꯔꯤ ꯗꯨꯅꯤꯌꯥꯗ ꯂꯩꯔꯤꯕ ꯑꯗꯨꯒꯨꯝꯂꯕ ꯖꯖ ꯈꯨꯗꯤꯡꯃꯛꯅ, ꯑꯗꯨꯒꯨꯝꯂꯕ ꯃꯤꯁꯛ ꯈꯨꯗꯤꯡꯃꯛꯅ ꯅꯪꯁꯤ ꯃꯥꯏ ꯄꯥꯛꯇ꯭ꯔꯦ, ꯅꯥꯀꯥꯝ ꯑꯣꯏꯔꯦ, ꯅꯪ ꯀꯔꯤꯝꯇ ꯎꯄꯥꯏ ꯂꯩꯖꯗ꯭ꯔꯦ, ꯀꯔꯤꯝꯇ ꯇꯧꯕ ꯉꯝꯃꯔꯣꯏꯅ ꯈꯜꯂꯤꯕ ꯃꯇꯝꯗꯣ, ꯑꯗꯨꯒꯤ ꯃꯇꯝꯗꯨꯗ ꯑꯩꯈꯣꯏ ꯑꯜꯂꯥꯍ ꯈꯛꯇ ꯊꯥꯖꯔꯒ ꯁꯤꯒꯤ ꯅꯃꯥꯖ ꯔꯀꯥꯠ ꯑꯅꯤꯁꯤ ꯁꯣꯜꯂꯕ, ꯑꯗꯨꯒ ꯑꯩꯈꯣꯏꯅ ꯑꯜꯂꯥꯍꯗꯒꯤ ꯍꯥꯏꯖꯔꯕ, ꯂꯨꯕꯗꯒꯤ ꯂꯨꯕ ꯑꯩꯒꯤ ꯏꯁꯥꯒꯤ ꯃꯁꯂꯥ ꯖꯤꯗꯅ ꯖꯣ ꯗꯨꯅꯤꯌꯥꯒꯤ ꯑꯣꯏꯒꯦꯔꯥ, ꯆꯥꯍꯦ ꯑꯥꯈꯤꯔꯠꯀꯤ ꯑꯣꯏꯒꯦꯔꯥ, ꯀꯁꯝ ꯆꯥꯔꯒ ꯍꯥꯏꯕꯤꯔꯤ ꯑꯗꯨꯒꯨꯝꯂꯕ ꯎꯂꯃꯥꯏ ꯀꯤꯔꯥꯝꯁꯤꯡꯗꯨꯅ, ꯔബ്ꯕꯦ ꯀꯥꯕꯥꯒꯤ ꯀꯁꯝ, ꯃꯥꯒꯤ ꯗꯨꯋꯥꯗꯨ ꯁꯨꯡꯁꯣꯏ ꯁꯣꯏꯗꯅꯃꯛꯀꯤ ꯀꯕꯨꯜ ꯑꯣꯏꯒꯅꯤ꯫ ꯀꯔꯝꯕ ꯅꯃꯥꯖ ꯔꯀꯥꯠ ꯑꯅꯤ ꯁꯣꯟꯒꯅꯤ? ꯗꯣ ꯔꯀꯥꯠ ꯅꯐꯜ ꯍꯥꯖꯠꯀꯤ, ꯁꯤꯒꯤꯁꯤ ꯁꯣꯜꯂꯕ ꯃꯇꯨꯡꯗꯨꯗ ꯑꯩꯈꯣꯏꯅ ꯌꯥꯁꯤꯟ ꯁꯔꯤꯐꯁꯤ ꯑꯍꯨꯝꯂꯛ ꯈꯛꯇꯪ ꯁꯣꯟꯕ꯫ ꯀꯅꯥꯒꯨꯝꯕ ꯖꯣ ꯍꯥꯐꯤꯖ ꯑꯣꯏꯔꯦ ꯅꯠꯇ꯭ꯔ ꯑꯥꯂꯤꯝ, ꯖꯣ ꯌꯥꯁꯤꯟꯕꯨ ꯌꯥꯗ ꯑꯣꯏꯔꯤꯕ ꯃꯤꯗꯨꯗꯤ ꯑꯩꯈꯣꯏꯅ ꯅꯃꯥꯖ ꯔꯀꯥꯠꯁꯤ ꯁꯣꯟꯕ ꯃꯇꯝꯗ ꯁꯨꯔꯦ ꯐꯥꯇꯤꯍꯥ ꯁꯣꯜꯂꯕ ꯃꯇꯨꯡꯗꯨꯗ ꯁꯤꯒꯤ ꯌꯥꯁꯤꯟꯁꯤꯁꯨ ꯁꯣꯟꯕꯤꯕ꯫ ꯑꯅꯤꯃꯛꯇ, ꯅꯃꯥꯖ ꯔꯀꯥꯠ ꯑꯅꯤꯃꯛꯇ꯫ ꯑꯗꯨꯒꯤ ꯃꯇꯨꯡ ꯑꯗꯨꯗ ꯑꯩꯈꯣꯏꯅ ꯃꯐꯝ ꯑꯃꯗ ꯇꯨꯃꯤꯟꯅ ꯐꯝꯕ, ꯑꯗꯨꯒ ꯖꯣ ꯃꯤ ꯌꯥꯝꯅ ꯂꯥꯡꯗꯕ, ꯑꯜꯂꯥꯍꯒꯤ ꯁꯥꯠꯇ, ꯌꯀꯤꯟꯒꯤ ꯁꯥꯠꯇ ꯑꯜꯂꯥꯍꯗ ꯊꯥꯖꯔꯕ ꯃꯇꯨꯡꯗꯨꯗ ꯅꯃꯥꯖꯁꯤ ꯑꯩꯈꯣꯏꯅ ꯔꯀꯥꯠ ꯑꯅꯤꯁꯤ ꯁꯣꯜꯂꯕ ꯃꯇꯨꯡꯗ ꯖꯣ ꯌꯥꯁꯤꯟ ꯌꯥꯗ ꯑꯣꯏꯗꯕ ꯀꯥꯡꯕꯨꯁꯤꯡꯗꯨꯅ ꯁꯨꯔꯦ ꯐꯥꯇꯤꯍꯥꯒ ꯁꯨꯔꯠꯀ ꯄꯥꯒꯅꯤ꯫ ꯑꯅꯤꯃꯛ ꯄꯥꯔꯕ ꯃꯇꯨꯡꯁꯤꯗ ꯅꯃꯥꯖ ꯂꯣꯏꯔꯦ, ꯁꯂꯥꯝ ꯐꯤꯔꯩꯔꯕ ꯃꯇꯨꯡꯗ ꯑꯩꯈꯣꯏꯅ ꯗꯔꯨ ꯁꯔꯤꯐ ꯑꯍꯨꯝꯂꯛꯁꯤ, ꯁꯤꯒꯤꯁꯦ ꯑꯜꯂꯥꯍꯒꯤ ꯃꯇꯤꯛ ꯃꯒꯨꯟ ꯊꯥꯒꯠꯀꯅꯤ ꯑꯍꯥꯟꯕ, ꯑꯗꯨꯒ ꯗꯔꯨ ꯁꯔꯤꯐ ꯑꯍꯨꯝꯂꯛ ꯁꯣꯟꯒꯅꯤ, ꯑꯗꯨꯒ ꯌꯥꯁꯤꯟ ꯁꯔꯤꯐꯁꯦ ꯑꯍꯨꯝꯂꯛ ꯁꯣꯜꯂꯕ, ꯑꯗꯨꯒ ꯑꯃꯨꯛꯀ ꯗꯔꯨ ꯁꯔꯤꯐꯁꯦ ꯑꯍꯨꯝꯂꯛ ꯁꯣꯜꯂꯕ, ꯁꯤꯒꯤ ꯃꯇꯨꯡꯗ ꯃꯍꯥꯛ ꯑꯜꯂꯥꯍꯗ ꯍꯥꯏꯖꯧ ꯍꯥꯏꯅ ꯍꯥꯏꯔꯤꯑꯕ, ꯁꯨꯡꯁꯣꯏ ꯁꯣꯏꯗꯅꯃꯛꯀꯤ ꯃꯥꯒꯤ ꯗꯨꯋꯥꯗꯨ ꯑꯜꯂꯥꯍꯅ ꯇꯥꯕꯤꯒꯅꯤ, ꯀꯕꯨꯜ ꯑꯣꯏꯕꯤꯒꯅꯤꯅ꯫ ꯀꯔꯤꯒꯨꯝꯕ ꯑꯩꯈꯣꯏꯅ ꯁꯤꯒꯤ ꯑꯃꯜꯁꯤ ꯇꯧꯕ ꯉꯝꯗ꯭ꯔꯦꯅꯦ, ꯑꯗꯨ ꯑꯣꯏ ꯇꯥꯔꯒꯗꯤ ꯍꯗꯤꯁ ꯄꯥꯛꯇ ꯂꯥꯛꯏꯑꯕ, ꯍꯖꯔꯠ ꯑꯕꯗꯨꯜꯂꯥ ꯏꯕꯅꯦ ꯑꯕꯤ ꯑꯣꯐꯤ ꯔꯗꯤꯌꯜꯂꯥꯍꯨ ꯇꯥꯂꯥ ꯑꯟꯍꯨꯗꯒꯤ ꯔꯤꯋꯥꯌꯠꯅꯤ꯫ ꯃꯍꯥꯛꯅ ꯍꯥꯏ, ꯀꯅꯥꯒꯨꯝꯕ ꯃꯤꯑꯣꯏ ꯑꯃ ꯍꯥꯖꯠ ꯑꯃꯁꯨꯡ ꯗꯔꯀꯥꯔ ꯑꯣꯏꯔꯦ, ꯖꯔꯨꯔꯠ ꯑꯣꯏꯔꯦꯅꯦ, ꯆꯥꯍꯦ ꯑꯜꯂꯥꯍꯒꯤ ꯃꯨꯇꯥꯂꯤꯛꯇꯒꯤ ꯑꯣꯏꯒꯦꯔꯥ, ꯆꯥꯍꯦ ꯗꯤꯟ ꯗꯨꯅꯤꯌꯥꯗꯒꯤ ꯑꯣꯏꯒꯦꯔꯥ, ꯆꯥꯍꯦ ꯑꯩꯒꯤ ꯗꯔꯀꯥꯔ ꯑꯣꯏꯒꯦꯔꯥ, ꯆꯥꯍꯦ ꯀꯥꯔꯣꯕꯥꯔꯒꯤ ꯗꯔꯀꯥꯔ ꯑꯣꯏꯒꯦꯔꯥ, ꯀꯅꯥꯒꯨꯝꯕ ꯕꯟꯗꯥ ꯑꯃꯒꯤ ꯑꯣꯏꯒꯦꯔꯥ, ꯖꯣ ꯕꯤ ꯅꯥꯃꯨꯝꯀꯤꯟ ꯑꯣꯏꯊꯣꯛꯇ꯭ꯔꯕ, ꯑꯩꯅ ꯑꯩꯒꯤ ꯄꯨꯟꯁꯤꯗ ꯑꯩꯅ ꯉꯝꯃꯔꯣꯏꯗꯕ ꯊꯕꯛꯁꯤꯡꯗꯨ, ꯑꯗꯨꯒꯤꯗꯨ ꯑꯍꯥꯟꯕ ꯃꯍꯥꯛꯁꯦ ꯋꯨꯖꯨ ꯇꯧꯒꯅꯤ꯫ ꯐꯖꯅ ꯅꯤꯡꯊꯤ ꯅꯨꯡꯉꯥꯏꯕ ꯋꯨꯖꯨ, ꯑꯁꯦꯡꯕ ꯋꯨꯖꯨ ꯁꯤ ꯇꯧꯔꯕ ꯃꯇꯨꯡꯗ ꯅꯃꯥꯖ ꯔꯀꯥꯠ ꯑꯅꯤ ꯁꯣꯟꯒꯅꯤ꯫ ꯑꯗꯨꯒꯤ ꯃꯇꯨꯡ ꯑꯗꯨꯗ ꯑꯜꯂꯥꯍꯒꯤ ꯍꯝꯗꯨ ꯁꯅꯥ ꯇꯧꯒꯅꯤ, ꯑꯜꯂꯥꯍꯒꯤ ꯃꯇꯤꯛ ꯃꯒꯨꯟ ꯊꯥꯒꯠꯀꯅꯤ, ꯑꯗꯨꯒ ꯗꯔꯨ ꯁꯔꯤꯐ ꯁꯣꯟꯒꯅꯤ꯫ ꯑꯗꯨꯒꯤ ꯃꯇꯨꯡ ꯑꯗꯨꯗ ꯑꯁꯨꯝ ꯇꯧꯗꯅ ꯁꯤꯒꯤ ꯗꯨꯋꯥꯁꯤ ꯁꯣꯟꯒꯅꯦꯕ꯫ ꯖꯣ ꯑꯩꯈꯣꯏ ꯃꯌꯥꯝꯅ ꯕꯥꯔ ꯕꯥꯔ ꯇꯥꯕ ꯗꯨꯋꯥꯗ, لا إله إلا الله الحليم الكريم، سبحان الله رب العرش العظيم، والحمد لله رب العالمين، أسألك موجبات رحمتك وعزائم مغفرتك والغنيمة من كل بر والسلامة من كل إثم، لا تدع لي ذنبا إلا غفرته، ولا هما إلا فرجته، ولا حاجة هي لك رضا إلا قضيتها يا أرحم الراحمين. ꯁꯤꯒꯤ ꯗꯨꯋꯥꯁꯤ ꯁꯣꯜꯂꯕ ꯃꯇꯨꯡꯗ ꯑꯩꯈꯣꯏꯅ ꯑꯜꯂꯥꯍꯗꯒꯤ ꯍꯥꯏꯖꯕ, ꯅꯤꯖꯕ, ꯆꯥꯍꯦ ꯔꯤꯁꯇꯦꯒꯤ ꯑꯣꯏꯒꯦꯔꯥ, ꯆꯥꯍꯦ ꯑꯩꯒꯤ ꯖꯣ ꯍꯝꯖꯣꯔꯤ ꯐꯪꯗꯕꯒꯤ ꯑꯣꯏꯒꯦꯔꯥ, ꯍꯔ ꯃꯥꯃꯂꯥ ꯈꯨꯗꯤꯡꯃꯛꯇ ꯑꯜꯂꯥꯍꯅ ꯀꯕꯨꯜ ꯑꯣꯏꯒꯅꯤ꯫ ꯁꯔꯇ ꯀꯔꯤꯅꯣ? ꯑꯜꯂꯥꯍꯗ ꯊꯥꯖꯔꯒ ꯑꯩꯈꯣꯏ꯫ ꯑꯗꯨꯒ ꯁꯤꯗꯒꯤꯁꯨ ꯍꯦꯟꯅ ꯑꯃꯨꯛꯀ ꯂꯥꯏꯕ ꯇꯔꯤꯀꯥ ꯑꯃ ꯂꯩꯌꯦ꯫ ꯍꯗꯤꯁ ꯄꯥꯛꯇ ꯂꯥꯛꯏ, ꯍꯖꯔꯠ ꯏꯕꯅꯦ ꯑब्ꯕꯥꯁ ꯔꯗꯤꯌꯜꯂꯥꯍꯨ ꯇꯥꯂꯥ ꯑꯟꯍꯨꯗꯒꯤ ꯃꯔꯐꯨꯑꯟ, ꯁꯤꯒꯤ ꯍꯗꯤꯁ ꯑꯁꯤꯗꯤ ꯃꯨꯍꯇꯔꯝ ꯍꯖꯔꯠ ꯃꯔꯐꯨꯑꯟꯅꯦꯕ, ꯖꯣ ꯁꯍꯥꯕꯥꯏ ꯀꯦꯔꯥꯝ ꯑꯃꯁꯨꯡ ꯗꯥꯏꯔꯦꯛꯂꯤ ꯁꯤꯒꯤ ꯍꯗꯤꯁꯁꯤ ꯅꯕꯤ ꯑꯂꯩꯍꯤ ꯁꯂꯥꯇꯨ ꯋꯁꯁꯂꯥꯝ ꯐꯥꯎꯕ ꯐꯪꯅꯕ ꯑꯁꯦꯡꯕ ꯍꯗꯤꯁꯇꯨꯅꯦꯕ꯫ ꯁꯤꯗ ꯔꯤꯋꯥꯏꯠ ꯇꯧꯕꯤꯔꯤ, ꯀꯅꯥꯒꯨꯝꯕ ꯃꯤꯑꯣꯏ ꯑꯃ ꯀꯔꯤꯒꯨꯝꯕ ꯗꯔꯀꯥꯔ ꯑꯃ ꯄꯦꯁ ꯂꯥꯛꯑꯦꯅꯦ, ꯆꯥꯍꯦ ꯗꯤꯟꯒꯤ ꯑꯣꯏꯒꯦꯔꯥ, ꯆꯥꯍꯦ ꯗꯨꯅꯤꯌꯥꯒꯤ ꯑꯣꯏꯒꯦꯔꯥ, ꯑꯗꯨ ꯑꯣꯏꯇꯥꯔꯒꯗꯤ ꯃꯥꯅ ꯇꯧꯒꯗꯧꯔꯤꯕꯁꯤ ꯃꯐꯝ ꯑꯃꯗ, ꯖꯣ ꯀꯅꯥ ꯑꯃꯠꯇ ꯆꯪꯉꯛꯑꯣꯏꯗꯕ ꯃꯐꯝꯗ, ꯌꯥꯝꯅ ꯏꯪꯅ ꯆꯤꯛꯄ, ꯅꯠꯇ꯭ꯔꯒꯅ ꯃꯤ ꯑꯃꯠꯇꯅ ꯎꯔꯣꯏꯗꯕ ꯃꯐꯝꯁꯤꯗ ꯆꯪꯖꯜꯂꯛꯑꯅꯤ꯫ ꯖꯍꯥ ꯑꯩꯈꯣꯏꯅ ꯏꯟꯇꯤꯈꯥꯕ ꯇꯧꯕ ꯇꯥꯔꯦ, ꯃꯤ ꯑꯃ ꯐꯥꯎꯕꯅ ꯎꯔꯣꯏꯗꯕ, ꯃꯤꯁꯨ ꯂꯥꯡꯉꯣꯏꯗꯕ, ꯑꯗꯨꯒꯨꯝꯂꯕ ꯃꯐꯝ ꯑꯗꯨꯗ ꯐꯖꯅ ꯆꯪꯉꯅꯤ, ꯋꯨꯖꯨ ꯐꯖꯅ ꯅꯤꯡꯊꯤ ꯅꯨꯡꯉꯥꯏꯅ ꯇꯧꯔꯅꯤ꯫ ꯑꯗꯨꯒ ꯁꯤꯗꯅ ꯅꯃꯥꯖ ꯔꯦꯀꯥꯠ ꯃꯔꯤ ꯁꯣꯟꯒꯗꯕ꯫ ꯁꯤ ꯍꯗꯤꯁ ꯄꯥꯛꯀꯤꯅꯤ, ꯃꯔꯐꯨꯑꯟꯅꯤ꯫ ꯁꯤꯒꯤ ꯍꯗꯤꯁ ꯑꯁꯤ ꯅꯃꯥꯖ ꯔꯦꯀꯥꯠ ꯑꯅꯤꯁꯤ ꯁꯣꯜꯂꯕ ꯃꯇꯨꯡꯗ ꯑꯍꯥꯟꯕ ꯔꯦꯀꯥꯠꯁꯤ ꯑꯩꯈꯣꯏꯅ ꯁꯨꯔꯦ ꯐꯥꯇꯤꯍꯥ ꯁꯣꯟꯒꯅꯤ ꯑꯃꯈꯛꯇꯪ꯫ ꯑꯗꯨꯒꯤ ꯃꯇꯨꯡ ꯑꯗꯨꯗ ꯑꯃꯨꯛꯀ ꯀꯨꯜ ꯍꯨꯋꯜꯂꯥꯍꯨ ꯑꯍꯗꯁꯤ, ꯁꯤꯒꯤꯁꯤ 10ꯔꯛ ꯁꯣꯟꯒꯅꯤ꯫ ꯑꯅꯤꯁꯨꯕ ꯔꯦꯀꯥꯠꯇꯅ ꯁꯨꯔꯦ ꯐꯥꯇꯤꯍꯥꯁꯤ ꯁꯣꯜꯂꯕ ꯃꯇꯨꯡꯗꯨꯗ ꯑꯃꯈꯛꯇꯪ ꯁꯣꯟꯒꯅꯤ ꯁꯨꯔꯦ ꯐꯥꯇꯤꯍꯥ ꯑꯅꯤꯁꯨꯕ ꯔꯦꯀꯥꯠꯇ꯫ ꯑꯗꯨꯒ ꯁꯤꯗꯅ ꯀꯨꯜ ꯍꯨꯋꯜꯂꯥꯍꯨ ꯑꯍꯗꯁꯤ 20ꯂꯛ ꯁꯣꯟꯒꯅꯤ꯫ ꯑꯍꯨꯝꯁꯨꯕ ꯔꯦꯀꯥꯠꯁꯤꯗ ꯁꯨꯔꯦ ꯐꯥꯇꯤꯍꯥ ꯑꯃꯈꯛꯇꯪ ꯁꯣꯟꯒꯅꯤ꯫ ꯑꯗꯨꯒꯤ ꯃꯇꯨꯡꯗ ꯀꯨꯜ ꯍꯨꯋꯜꯂꯥꯍꯨ ꯑꯍꯗꯁꯤ 30ꯔꯛ ꯁꯣꯟꯒꯅꯤ꯫ ꯃꯔꯤꯁꯨꯕ ꯔꯦꯀꯥꯠꯁꯤꯗ ꯁꯨꯔꯦ ꯐꯥꯇꯤꯍꯥꯁꯤ ꯑꯃꯈꯛꯇ ꯁꯣꯟꯒꯅꯤ꯫ ꯑꯗꯨꯒꯤ ꯃꯇꯨꯡ ꯑꯗꯨꯗ ꯀꯨꯜ ꯍꯨꯋꯜꯂꯥꯍꯨ ꯑꯍꯗꯁꯤ ꯑꯩꯈꯣꯏ 40ꯔꯛ ꯁꯣꯟꯒꯅꯤ꯫ ꯑꯗꯨꯒꯤ ꯃꯇꯨꯡ ꯅꯃꯥꯖꯁꯤ ꯂꯣꯏꯔꯦ꯫ ꯁꯂꯥꯝ ꯐꯤꯔꯥꯏꯔꯕ ꯃꯇꯨꯡꯁꯤꯗ ꯀꯨꯜ ꯍꯨꯋꯜꯂꯥꯍꯨ ꯑꯍꯗꯁꯤ ꯑꯃꯨꯛꯀ 50ꯔꯛ ꯁꯣꯟꯒꯅꯤ꯫ ꯑꯗꯨꯒꯤ ꯃꯇꯨꯡ ꯑꯗꯨꯗ ꯗꯔꯨ ꯁꯔꯤꯐ ꯁꯣꯟꯒꯅꯤ꯫ ꯗꯔꯨ ꯁꯔꯤꯐ ꯑꯩꯈꯣꯏꯅ ꯏꯁꯥꯅ ꯐꯥꯖꯕ ꯗꯔꯨ ꯁꯔꯤꯐꯇꯨ, ꯑꯐꯕ ꯗꯔꯨ ꯁꯔꯤꯐꯇꯨ ꯁꯣꯟꯒꯅꯤ꯫ ꯀꯌꯥꯔꯛ? 70ꯔꯛ ꯁꯣꯟꯒꯅꯤ꯫ ꯑꯗꯨꯒꯤ ꯃꯇꯨꯡ ꯑꯗꯨꯗ ꯑꯃꯨꯛꯀ ꯂꯥ ꯍꯧꯂ ꯋꯥꯂꯥ ꯀꯨꯋ꯭ꯋꯇ ꯏꯜꯂꯥ ꯕꯤꯜꯂꯥꯍꯁꯤ ꯀꯌꯥꯔꯛ ꯁꯣꯟꯒꯅꯤ? 70ꯔꯛ ꯑꯃꯨꯛꯀ ꯁꯣꯟꯒꯅꯤ꯫ ꯑꯗꯨꯒꯤ ꯃꯇꯨꯡ ꯑꯗꯨꯗ ꯗꯨꯋꯥ ꯁꯣꯟꯕ꯫ ꯀꯅꯥꯒꯨꯝꯕ ꯃꯤꯑꯣꯏ ꯑꯃꯒꯤ ꯂꯟꯗꯣꯟ ꯌꯥꯝꯅ ꯆꯥꯎꯅ ꯂꯩꯔꯦꯅꯦ, ꯑꯩꯅ ꯁꯤꯡꯕ ꯉꯝꯕꯒꯤ ꯎꯄꯥꯏ ꯂꯩꯖꯗ꯭ꯔꯦꯅꯦ, ꯑꯗꯨꯒꯨꯝꯂꯕ ꯃꯤꯑꯣꯏꯁꯤꯡ ꯑꯗꯨ ꯃꯥꯒꯤ ꯑꯗꯨꯒꯨꯝꯂꯕ ꯂꯟꯗꯣꯟꯗꯨ ꯑꯜꯂꯥꯍ ꯇꯥꯂꯥꯅ ꯁꯨꯡꯁꯣꯏ ꯁꯣꯏꯗꯅꯃꯛꯀꯤ ꯀꯣꯛꯊꯣꯛꯄꯤꯒꯅꯤ꯫ ꯁꯤꯗ ꯋꯇꯟ ꯁꯦ ꯗꯨꯔ ꯍꯣ, ꯋꯇꯟ ꯄꯍꯨꯟꯆ ꯖꯥꯌꯦꯒꯥ, ꯃꯥꯒꯤ ꯂꯩꯐꯝ, ꯃꯥꯒꯤ ꯌꯨꯝꯗ ꯌꯧꯅꯤꯡꯉꯦꯅꯦ, ꯂꯝꯃꯥꯡꯅꯔꯒ ꯂꯩꯔꯦꯕ, ꯌꯧꯕ ꯉꯝꯗ꯭ꯔꯦꯕ꯫ ꯁꯤꯒꯤꯁꯤ ꯇꯧꯔꯕ ꯃꯇꯨꯡꯗ ꯁꯨꯡꯁꯣꯏ ꯁꯣꯏꯗꯅꯃꯛꯀꯤ ꯌꯧꯒꯅꯤ꯫ ꯑꯁꯃꯥꯟ ꯑꯃꯁꯨꯡ ꯖꯃꯤꯟꯗ ꯂꯩꯔꯤꯕ ꯑꯩꯈꯣꯏꯒꯤ ꯑꯍꯥꯡꯕꯁꯤ ꯃꯥꯒꯤ ꯒꯨꯅꯥꯁꯤꯅ ꯄꯨꯡꯊꯟ ꯊꯟꯈ꯭ꯔꯕ, ꯁꯤꯒꯤ ꯅꯃꯥꯖ ꯑꯁꯤ ꯁꯣꯜꯂꯕ ꯃꯇꯨꯡꯗ ꯑꯜꯂꯥꯍꯗ ꯍꯥꯏꯖꯕ ꯃꯇꯝꯗ ꯃꯥꯒꯤ ꯒꯨꯅꯥ ꯄꯨꯝꯅꯃꯛ ꯀꯣꯛꯊꯣꯛꯄꯤꯒꯅꯤ꯫ ꯃꯆꯥ ꯐꯪꯗ꯭ꯔꯤꯕ, ꯃꯆꯥ ꯌꯥꯎꯕꯒꯤ ꯎꯃꯤꯠ ꯂꯩꯖꯗ꯭ꯔꯕ ꯑꯗꯨꯒꯨꯝꯂꯕ ꯃꯤ ꯃꯌꯥꯝ ꯑꯃ ꯂꯩꯈ꯭ꯔꯦ ꯍꯧꯖꯤꯛ ꯃꯇꯝꯁꯤꯗ꯫ ꯑꯗꯨꯒꯨꯝꯂꯕ ꯃꯤꯑꯣꯏꯁꯤꯡꯗꯨ ꯁꯤꯒꯤ ꯁꯂꯥꯇꯨꯜ ꯍꯥꯖꯠꯁꯤ, ꯖꯣ ꯍꯗꯤꯁ ꯄꯥꯛꯇ ꯂꯥꯛꯏꯕꯁꯤ, ꯁꯤ ꯇꯧꯕꯤꯔꯒ ꯌꯀꯤꯟꯒꯤ ꯁꯥꯠꯇ ꯑꯜꯂꯥꯍꯗ ꯊꯥꯖꯔꯒ ꯑꯩꯈꯣꯏꯅ ꯗꯨꯋꯥ ꯅꯤꯔꯕ, ꯑꯗꯨꯒ ꯑꯩꯒꯤ ꯏꯆꯥ ꯐꯪꯗ꯭ꯔꯤꯕꯗꯣ ꯑꯗꯨ ꯅꯤꯔꯕ, ꯁꯨꯡꯁꯣꯏ ꯁꯣꯏꯗꯅꯃꯛꯀꯤ ꯑꯩꯒꯤ ꯏꯆꯥ ꯌꯥꯎꯍꯟꯒꯅꯤ꯫ ꯑꯗꯨꯒ ꯗꯨꯅꯤꯌꯥꯒꯤ ꯗꯔꯀꯥꯔ ꯑꯣꯏꯕ ꯑꯩꯒꯤ ꯖꯣ ꯖꯔꯤꯌꯥ ꯑꯣꯏꯔꯤꯕ, ꯖꯣ ꯑꯩꯉꯣꯟꯗ ꯑꯀꯥꯏꯕ ꯑꯁꯣꯏꯕ ꯂꯩꯔꯤꯁꯤ ꯀꯔꯤꯅꯣꯅ ꯖꯣ ꯈꯤꯇꯪ ꯅꯩꯅꯔꯤꯕ ꯑꯗꯨꯒꯨꯝꯂꯕ ꯀꯥꯡꯕꯨꯁꯤꯡꯗꯨꯒꯤ ꯁꯥꯠꯇ ꯖꯣ ꯅꯩꯅꯗ꯭ꯔꯦ, ꯑꯜꯂꯥꯍ ꯈꯛꯇ ꯊꯥꯖꯔꯦ꯫ ꯑꯦ ꯑꯜꯂꯥꯍ, ꯑꯩꯉꯣꯟꯗ ꯀꯣꯏ ꯖꯔꯤꯌꯥ ꯂꯩꯇꯦ, ꯁꯨꯝꯅ ꯈꯛꯀꯤ ꯑꯩꯒꯤ ꯏꯆꯥ ꯂꯩꯇ꯭ꯔꯦ, ꯏꯆꯥ ꯄꯥꯝꯃꯤ꯫ ꯑꯗꯨꯅ ꯁꯤꯒꯤ ꯑꯃꯜꯁꯤ ꯇꯧꯔꯕ ꯃꯇꯨꯡꯗ, ꯅꯃꯥꯖ ꯔꯀꯥꯠ ꯑꯅꯤꯁꯤ ꯁꯣꯜꯂꯕ ꯃꯇꯨꯡꯗ ꯑꯩꯈꯣꯏꯅ ꯅꯤꯔꯕ, ꯁꯨꯡꯁꯣꯏ ꯁꯣꯏꯗꯅꯃꯛꯀꯤ ꯑꯜꯂꯥꯍꯅ ꯃꯥꯒꯤ ꯃꯆꯥ ꯌꯥꯎꯍꯟꯕꯤꯒꯅꯤ꯫ ꯑꯗꯨꯒ ꯃꯆꯥ ꯅꯨꯄꯤ ꯌꯥꯎꯍꯟꯅꯤꯡꯉꯤꯕ ꯀꯥꯡꯕꯨꯁꯤꯡꯗꯨꯒꯤꯁꯨ ꯁꯤꯒꯤ ꯑꯃꯜꯁꯤ ꯇꯧꯕ, ꯃꯆꯥ ꯅꯨꯄꯤ ꯅꯠꯇꯕꯤꯗ ꯃꯆꯥ ꯅꯨꯄꯥꯁꯦ ꯑꯣꯏꯍꯟꯅꯤꯡꯉꯤꯕ ꯑꯗꯨꯒꯨꯝꯂꯕ ꯀꯥꯡꯕꯨꯁꯤꯡꯗꯨꯒꯤꯁꯨ ꯁꯤꯒꯤꯁꯦ ꯑꯃꯜꯁꯤ ꯇꯧꯔ ꯃꯇꯨꯡꯗ ꯑꯜꯂꯥꯍꯗ ꯅꯤꯖꯕ, ꯑꯗꯨꯒ ꯑꯩꯒꯤ ꯈ꯭ꯋꯥꯏꯗꯒꯤ ꯂꯨꯕꯗꯒꯤ ꯂꯨꯕ ꯊꯕꯛꯇꯨ ꯑꯩꯅ ꯃꯨꯝꯀꯤꯟ ꯑꯣꯏꯔꯔꯣꯏꯗꯕ, ꯊꯥꯖꯕꯗꯒꯤ ꯋꯥꯡꯃꯗ ꯂꯩꯔꯕ, ꯊꯥꯖꯕꯒꯤ ꯋꯥꯡꯃꯗ ꯂꯩꯔꯕ ꯑꯗꯨꯒꯨꯝꯂꯕ ꯃꯤꯑꯣꯏꯁꯤꯡꯗꯨ, ꯑꯗꯨꯒꯨꯝꯂꯕ ꯊꯕꯛꯁꯤꯡꯗꯨ ꯖꯣ ꯑꯜꯂꯥꯍꯗꯒꯤ ꯑꯣꯏꯍꯟꯅꯤꯡꯕ, ꯁꯤꯒꯤ ꯑꯃꯜꯁꯤ ꯇꯧꯔꯕ ꯃꯇꯨꯡꯗ ꯑꯜꯂꯥꯍꯗ ꯅꯤꯕ꯫ ꯒꯔꯁ ꯎꯁꯀꯤ ꯍꯔ ꯗꯨꯋꯥ ꯀꯕꯨꯜ ꯍꯣꯒꯤ, ꯃꯥꯒꯤ ꯗꯨꯋꯥ ꯈꯨꯗꯤꯡꯃꯛ ꯀꯕꯨꯜ ꯑꯣꯏꯒꯅꯤ꯫ ꯁꯤꯒꯤ ꯑꯃꯜꯁꯤ ꯑꯍꯃꯀꯣꯡ ꯀꯣ ꯅꯥ ꯕꯇꯥꯎ, ꯍꯥꯏꯕꯗꯤ ꯑꯗꯨꯒꯨꯝꯂꯕ ꯕꯦꯋꯀꯨꯐ, ꯑꯄꯪꯕ, ꯖꯣ ꯀꯣꯛ ꯂꯩꯇꯕ ꯑꯗꯨꯒꯨꯝꯂꯕ ꯃꯤꯑꯣꯏꯁꯤꯡꯗ ꯇꯥꯛꯀꯅꯨ ꯁꯤꯅꯦꯕ꯫ ꯀꯔꯤꯒꯨꯝꯕ ꯃꯈꯣꯏꯗ ꯇꯥꯛꯆꯜꯂꯨꯔꯒꯗꯤ ꯃꯈꯣꯏꯅ ꯐꯠꯇꯕꯔꯣꯝꯗ ꯆꯠꯈꯤꯅꯤ ꯁꯤꯅꯤ꯫ ꯁꯤꯗꯤ ꯑꯐꯕ ꯈꯛꯇ ꯁꯤꯖꯤꯟꯅꯒꯗꯕꯅꯤ, ꯐꯠꯇꯕꯒꯤ ꯅꯥꯖꯥꯏꯖ ꯑꯣꯏꯕ ꯎꯃꯨꯔꯁꯤꯡꯗꯨ ꯑꯗꯨꯒꯤꯗꯨ ꯁꯤꯖꯤꯟꯅꯈꯤꯒꯅꯤ꯫ ꯑꯗꯨꯅ ꯑꯗꯨꯒꯨꯝꯂꯕ ꯅꯥꯖꯥꯏꯖ ꯎꯃꯨꯔꯗ ꯑꯩꯈꯣꯏꯅ ꯁꯤꯖꯤꯟꯅꯗꯕꯤꯗ ꯖꯥꯏꯖ ꯎꯃꯨꯔꯗ ꯁꯤꯖꯤꯟꯅꯕ ꯑꯃꯈꯛꯇꯪ ꯁꯤꯒꯤ ꯑꯃꯜꯁꯤ ꯇꯧꯕꯤꯌꯨ꯫ ꯑꯜꯂꯥꯍꯗ ꯊꯥꯖꯔꯒ ꯇꯁꯦꯡꯅꯃꯛꯀꯤ ꯑꯩꯒꯤ ꯗꯔꯀꯥꯔ ꯑꯣꯏꯕ ꯄꯣꯠꯁꯛ ꯈꯨꯗꯤꯡꯃꯛ ꯑꯜꯂꯥꯍ ꯇꯥꯂꯥꯅ ꯄꯤꯕꯤꯒꯅꯦꯕ꯫ ꯁꯤꯒꯤꯁꯦ ꯍꯖꯔꯠ ꯏꯕꯅꯦ ꯑब्ꯕꯥꯁ, ꯁꯍꯥꯕꯥꯏ ꯀꯦꯔꯥꯝꯒꯤ ꯃꯅꯨꯡꯗꯒꯤ ꯖꯣ ꯃꯨꯐꯇꯤ ꯍꯖꯔꯠ ꯑꯕꯗꯨꯜꯂꯥ ꯏꯕꯅꯦ ꯑꯕꯥꯁ, ꯃꯈꯣꯏꯁꯤꯡꯁꯦ ꯈ꯭ꯋꯥꯏꯗꯒꯤ ꯏꯜꯃꯗ ꯋꯥꯡꯕ, ꯑꯜꯂꯥꯍꯒꯤ ꯔꯁꯨꯜꯅ ꯃꯈꯣꯏ ꯃꯔꯤꯁꯦ ꯈ꯭ꯋꯥꯏꯗꯒꯤ ꯏꯜꯃ ꯋꯥꯡꯕ ꯃꯨꯐꯇꯤꯅꯤ, ꯑꯥꯂꯤꯝꯅꯦꯅ ꯊꯝꯕ ꯀꯥꯡꯕꯨꯁꯤꯡꯗꯨ, ꯑꯗꯨꯒꯤ ꯃꯤꯁꯛꯇꯨꯅ ꯁꯤꯒꯤ ꯍꯗꯤꯁ ꯄꯥꯛꯁꯦ ꯑꯜꯂꯥꯍꯒꯤ ꯔꯁꯨꯜꯗꯒꯤ ꯔꯤꯋꯥꯌꯠ ꯇꯧꯕ ꯍꯗꯤꯁꯅꯤ꯫ ꯑꯗꯨꯅ ꯑꯩꯈꯣꯏꯅ ꯌꯀꯤꯟꯒꯤ ꯁꯥꯠꯇ ꯁꯤꯒꯤ ꯊꯕꯛꯁꯤ ꯇꯧꯔꯕ ꯁꯨꯡꯁꯣꯏ ꯁꯣꯏꯗꯅꯃꯛꯀꯤ ꯑꯜꯂꯥꯍ ꯇꯥꯂꯥꯅ ꯑꯩꯈꯣꯏꯒꯤ ꯗꯨꯋꯥ ꯀꯕꯨꯜ ꯑꯣꯏꯕꯤꯒꯅꯦꯕ꯫ ꯑꯗꯨ ꯁꯂꯥꯇꯨꯜ ꯍꯥꯖꯠꯀꯤ ꯇꯣꯉꯥꯟ ꯇꯣꯉꯥꯟꯕ ꯑꯥꯂꯤꯝ ꯎꯂꯃꯥꯁꯤꯡ, ꯇꯣꯉꯥꯟ ꯇꯣꯉꯥꯟꯕ ꯑꯗꯨꯒꯨꯝꯂꯕ ꯕꯨꯖꯨꯔꯒꯁꯤꯡꯁꯤꯅ ꯄꯤꯔꯤꯕ, ꯑꯗꯨꯒ ꯈ꯭ꯋꯥꯏꯗꯒꯤ ꯂꯥꯏꯕ ꯍꯗꯤꯁ ꯄꯥꯛꯇꯁꯨ ꯁꯦꯡꯅ ꯐꯪꯕ ꯑꯗꯨꯒꯨꯝꯂꯕ ꯑꯃꯜꯁꯤꯡꯗꯨꯅ ꯑꯩꯅ ꯑꯩꯈꯣꯏ ꯃꯁꯦꯟ ꯈꯪꯃꯤꯟꯅꯁꯦꯅ ꯇꯥꯛꯏꯕꯁꯤ꯫ ꯑꯩꯈꯣꯏ ꯄꯨꯝꯅꯃꯛ ꯑꯜꯂꯥꯍꯗꯁꯨ ꯍꯥꯏꯖꯁꯤ, ꯑꯜꯂꯥꯍ ꯇꯥꯂꯥꯅ ꯑꯩꯈꯣꯏ ꯄꯨꯝꯅꯃꯛ ꯃꯁꯤꯗ ꯍꯥꯏꯈ꯭ꯔꯤꯕ ꯈꯔꯁꯤꯗ ꯑꯃꯜ ꯇꯧꯕꯤ ꯇꯧꯐꯤꯛ ꯄꯤꯅꯕꯤꯕ, ꯑꯗꯨꯒ ꯑꯩꯒꯤ ꯄꯨꯟꯁꯤꯁꯤꯗ ꯑꯗꯨꯒꯨꯝꯂꯕ ꯐꯠꯇꯕ ꯑꯥꯐꯥꯠ, ꯕꯂꯤꯌꯥꯠ ꯄꯨꯝꯅꯃꯛꯇꯒꯤ ꯍꯦꯐꯥꯖꯠ ꯇꯧꯕꯤꯕ ꯑꯣꯏꯁꯅꯨ꯫